ꯑꯄꯨꯟꯕ ꯊꯧꯅꯥꯒꯤ VLF ꯑꯃꯗꯤ ꯏꯀꯣ ꯅꯦꯠꯋꯥꯛ ꯃꯅꯤꯄꯨꯔꯒ ꯑꯃꯨꯛ ꯍꯟꯅ ꯑꯩꯈꯣꯏ ꯁꯦꯡꯕꯁꯦ ꯍꯧꯖꯔꯤ꯫ ꯃꯃꯥꯡꯗꯁꯨ ꯑꯩꯈꯣꯏ ꯁꯦꯡꯈ꯭ꯔꯦ ꯑꯇꯣꯞ ꯑꯇꯣꯞꯄ ꯂꯩꯀꯥꯏꯁꯤꯡꯗ꯫ ꯉꯁꯤ ꯍꯩꯔꯣꯛ ꯄꯥꯔꯠ 3 ꯇꯧꯔꯥꯡꯕꯝ ꯂꯩꯀꯥꯏꯒꯤ ꯇꯨꯔꯦꯟ ꯈꯣꯡꯅꯨꯡꯁꯤꯗ ꯑꯄꯨꯟꯕꯒꯤ ꯊꯧꯅꯥ VLF ꯑꯃꯁꯨꯡ ꯏꯀꯣ ꯅꯦꯠꯋꯥꯛꯀ ꯈꯨꯠꯁꯝꯅꯔꯒ ꯑꯩꯈꯣꯏꯅ ꯇꯨꯔꯦꯟ ꯈꯣꯡꯅꯨꯡ ꯁꯦꯡꯕꯒꯤ ꯊꯧꯔꯝꯁꯦ ꯁꯤꯟꯖꯕꯅꯦ꯫ ꯃꯔꯝꯗꯤ ꯁꯤ ꯇꯨꯔꯦꯟ ꯈꯣꯡꯅꯨꯡꯁꯦ ꯑꯁꯨꯛꯀꯤ ꯃꯇꯤꯛ ꯃꯣꯠꯄꯅ ꯃꯔꯝ ꯑꯣꯏꯔꯒ ꯑꯩꯈꯣꯏꯅ ꯊꯛꯅ ꯆꯥꯅꯔꯤꯕ ꯏꯁꯤꯡꯁꯤꯗ ꯃꯍꯤꯛ ꯃꯇꯥꯡ ꯃꯌꯥꯝ ꯌꯥꯎꯁꯜꯂꯒ ꯑꯩꯈꯣꯏꯁꯦ ꯂꯥꯏꯅꯥ ꯄꯣꯛꯂꯛꯅꯕꯒꯤ ꯃꯔꯝ ꯑꯣꯏꯕꯗꯨꯅ ꯃꯔꯝ ꯑꯣꯏꯔꯒ ꯉꯁꯤ ꯑꯩꯈꯣꯏꯅ ꯑꯁꯤꯒꯨꯝꯕ ꯇꯨꯔꯦꯟ ꯈꯣꯡꯅꯨꯡ ꯁꯦꯡꯗꯣꯛꯄꯒꯤ ꯊꯧꯔꯝꯁꯦ ꯄꯥꯡꯊꯣꯛꯆꯕꯅꯤ꯫ ꯃꯇꯨꯡꯗꯁꯨ ꯑꯩꯈꯣꯏꯅ ꯑꯁꯤꯒꯨꯝꯕ ꯊꯧꯔꯝꯁꯦ ꯃꯩꯔꯥ ꯄꯥꯏꯕꯤ ꯀ꯭ꯂꯕꯁꯤꯡꯒ ꯈꯨꯠꯁꯝꯅꯔꯒ ꯃꯈꯥ ꯇꯥꯅꯁꯨ ꯑꯃꯨꯛꯀꯁꯨ ꯄꯥꯡꯊꯣꯛꯆꯈꯤꯒꯅꯤ꯫ ꯑꯗꯨꯒ ꯃꯤꯌꯥꯝ, ꯄ꯭ꯔꯖꯥ ꯃꯌꯥꯝꯅꯁꯨ ꯒ꯭ꯌꯥꯟ ꯇꯥꯕꯤꯗꯨꯅ ꯇꯨꯔꯦꯟꯗ ꯐꯠꯇ ꯍꯥꯎꯗꯤ ꯍꯨꯟꯗꯣꯛꯄꯒꯤ ꯍꯩꯅꯕꯤꯁꯤ ꯑꯃꯇꯪ ꯊꯥꯗꯣꯛꯃꯤꯟ ꯑꯄꯨꯟꯕ ꯊꯧꯅꯥꯒꯤ VLF ꯑꯃꯗꯤ ꯏꯀꯣ ꯅꯦꯠꯋꯥꯛ ꯃꯅꯤꯄꯨꯔꯒ ꯑꯃꯨꯛ ꯍꯟꯅ ꯑꯩꯈꯣꯏ ꯁꯦꯡꯕꯁꯦ ꯍꯧꯖꯔꯤ꯫ ꯃꯃꯥꯡꯗꯁꯨ ꯑꯩꯈꯣꯏ ꯁꯦꯡꯈ꯭ꯔꯦ ꯑꯇꯣꯞ ꯑꯇꯣꯞꯄ ꯂꯩꯀꯥꯏꯁꯤꯡꯗ꯫ ꯑꯗꯨꯒ ꯉꯁꯤꯅꯃꯛ ꯑꯄꯨꯟꯕ ꯊꯧꯅꯥꯒꯤ VLFꯀꯤ ꯑꯩꯈꯣꯏ ꯏꯃꯥ ꯏꯕꯦꯜ ꯏꯆꯦ ꯏꯆꯜꯁꯤꯡꯒ ꯈꯨꯠꯁꯝꯅꯔꯀꯥꯟꯗ ꯇꯨꯔꯦꯟꯁꯤ ꯁꯦꯡꯕꯒꯤ ꯊꯕꯛ ꯆꯠꯊꯖꯕꯅꯤ꯫ ꯃꯈꯥ ꯇꯥꯅꯁꯨ ꯍꯩꯔꯣꯛꯀꯤ ꯇꯣꯉꯥꯟ ꯇꯣꯉꯥꯟꯕ ꯂꯩꯀꯥꯏꯁꯤꯡꯗ ꯂꯩꯔꯤꯕ ꯃꯩꯔꯥ ꯄꯥꯏꯕꯤ ꯀ꯭ꯂꯕ ꯑꯃꯗꯤ ꯁꯦꯜꯐ ꯍꯦꯜꯞ ꯒ꯭ꯔꯨꯞ ꯂꯩꯕꯤꯔꯤꯕ ꯃꯤꯌꯥꯝꯒ ꯑꯩꯈꯣꯏ ꯇꯨꯔꯦꯟꯁꯤ ꯀꯟꯗꯕ ꯌꯥꯗꯕ, ꯇꯨꯔꯦꯟꯁꯤ ꯁꯦꯡꯗꯕ ꯌꯥꯗꯕ ꯑꯗꯨꯒꯨꯝꯕ ꯐꯤꯕꯝ ꯑꯃꯅꯤ ꯈꯜꯂꯀꯥꯟꯗ ꯑꯩꯈꯣꯏ ꯊꯕꯛ ꯇꯧꯖꯈꯤꯒꯅꯤ꯫ ꯂꯩꯀꯥꯏ ꯂꯩꯀꯥꯏꯒꯤ ꯂꯩꯔꯤꯕ ꯀ꯭ꯂꯕꯁꯤꯡꯅꯁꯨ ꯌꯨꯝꯊꯣꯡ ꯈꯨꯗꯤꯡꯗ ꯗꯣꯔ ꯇꯨ ꯗꯣꯔ ꯀꯂꯦꯛꯁꯟ ꯆꯠꯂꯀꯥꯟꯗ ꯑꯃꯣꯠ ꯑꯀꯥꯏꯁꯤꯡ ꯂꯧꯈꯠꯄꯒꯤ ꯊꯕꯛ ꯆꯠꯊꯔꯤ꯫ ꯀꯅꯥꯒꯨꯝꯕꯁꯤꯡꯅ ꯗꯣꯔ ꯇꯨ ꯗꯣꯔ ꯀꯂꯦꯛꯁꯟ ꯌꯥꯎꯗꯕ ꯏꯆꯤꯜ ꯏꯅꯥꯎ ꯈꯔꯅ ꯇꯨꯔꯦꯟꯗ ꯑꯃꯣꯠ ꯑꯀꯥꯏ ꯍꯩꯊꯕꯗꯨ ꯃꯗꯨ ꯇꯧꯕꯤꯒꯅꯨ꯫ ꯃꯔꯝꯗꯤ ꯏꯁꯤꯡꯁꯦ ꯑꯩꯈꯣꯏꯅ ꯆꯥꯕ ꯊꯛꯄꯗ ꯁꯤꯖꯤꯟꯅꯔꯤꯕ ꯑꯗꯨꯒꯨꯝꯂꯕ ꯍꯩꯔꯣꯛ ꯇꯨꯔꯦꯟꯒꯤ ꯏꯁꯤꯡꯅꯦ꯫ ꯍꯩꯔꯣꯛꯇ ꯅꯠꯇꯅ ꯃꯁꯤꯒꯤ ꯇꯦꯟꯊꯥ ꯐꯥꯎꯕꯗ ꯂꯩꯔꯤꯕ ꯏꯀꯣꯄꯥꯠ, ꯈꯔꯨꯡꯄꯥꯠꯇ ꯇꯥꯔꯤꯕ ꯇꯨꯔꯦꯟꯁꯤꯒꯤ, ꯁꯤꯒꯤ ꯃꯔꯤꯜꯁꯤꯗ ꯈꯨꯟꯗꯥꯃꯤꯟꯅꯔꯤꯕ ꯑꯩꯈꯣꯏ ꯈꯨꯗꯤꯡꯃꯛꯁꯤ ꯇꯨꯔꯦꯟꯁꯤ ꯀꯟꯕꯗ ꯌꯥꯝꯅ ꯃꯊꯧ ꯇꯥꯏ꯫ ꯂꯣꯏꯅ ꯂꯣꯏꯅꯅ ꯍꯩꯔꯣꯛꯀꯤ ꯈꯨꯟ ꯃꯃꯥꯡꯗ ꯂꯩꯔꯤꯕ ꯃꯔꯤꯡꯒꯤ ꯏꯆꯤꯜ ꯏꯅꯥꯎꯁꯤꯡꯒꯁꯨ ꯑꯩꯈꯣꯏ ꯄꯨꯟꯅ ꯈꯨꯠꯁꯝꯅꯔꯀꯥꯟꯗ ꯇꯨꯔꯦꯟꯁꯤꯒꯤ ꯍꯧꯔꯛꯐꯝ ꯃꯔꯨ ꯑꯣꯏꯔꯤꯕ ꯃꯐꯝꯁꯤꯡꯗ ꯎ ꯋꯥ ꯊꯥꯖꯤꯟꯕ, ꯑꯗꯨꯒ ꯏꯁꯤꯡꯁꯤ ꯃꯄꯨꯡ ꯐꯥꯅ ꯆꯦꯟꯅꯅꯕ ꯊꯕꯛ ꯊꯧꯔꯝꯁꯤꯡ ꯑꯩꯈꯣꯏ ꯄꯥꯏꯈꯠꯅꯕ ꯍꯣꯠꯅꯖꯒꯅꯤ꯫ ꯑꯩꯈꯣꯏꯅ ꯍꯥꯏꯖꯅꯤꯡꯕꯗꯤ ꯃꯤꯌꯥꯝ ꯄꯨꯝꯅꯃꯛꯅ ꯏꯁꯤꯡꯁꯦ ꯑꯩꯈꯣꯏꯅ ꯁꯤꯖꯤꯟꯅꯖꯔꯤꯅꯦ꯫ ꯑꯗꯨꯅ ꯑꯩꯈꯣꯏꯅ ꯁꯤꯖꯤꯟꯅꯔꯤꯕ ꯏꯁꯤꯡꯁꯦ ꯂꯨꯅ ꯅꯥꯟꯅ ꯊꯝꯕ ꯀꯥꯟꯗ ꯑꯐꯕ ꯏꯁꯤꯡ ꯑꯣꯏꯍꯟꯁꯤ, ꯃꯍꯤꯛ ꯃꯇꯥꯏ ꯆꯦꯟꯗꯕ, ꯍꯛꯆꯥꯡ ꯁꯣꯛꯅꯤꯡꯉꯥꯏ ꯑꯣꯏꯗꯕ ꯏꯁꯤꯡ ꯑꯃ ꯑꯣꯏꯍꯜꯂꯒ ꯑꯩꯈꯣꯏ ꯃꯁꯥ ꯃꯎ ꯐꯅ ꯂꯩꯕ ꯑꯗꯨꯒꯨꯝꯂꯕ ꯂꯝꯗꯝ ꯑꯃ, ꯑꯗꯨꯒꯨꯝꯂꯕ ꯈꯨꯟꯅꯥꯏ ꯑꯃ ꯑꯣꯏꯍꯟꯃꯤꯟꯅꯁꯤ꯫ ꯑꯩꯈꯣꯏ ꯈꯨꯗꯤꯡꯃꯛ ꯇꯨꯔꯦꯟ ꯀꯟꯃꯤꯟꯅꯔꯁꯤ, ꯑꯩꯈꯣꯏ ꯈꯨꯗꯤꯡꯃꯛ ꯑꯃꯣꯠ ꯑꯀꯥꯏ ꯂꯩꯍꯜꯂꯔꯣꯏꯁꯤ, ꯄ꯭ꯂꯥꯁꯇꯤꯛ ꯄꯣꯂꯨꯁꯟ ꯍꯟꯊꯍꯜꯂꯁꯤ ꯍꯥꯏꯕ ꯋꯥꯐꯝ ꯊꯝꯖꯔꯤ꯫